ꯑꯩꯈꯣꯏ ꯔꯥꯖꯁꯊꯥꯟ ꯆꯠꯅꯕ ꯇ꯭ꯔꯦꯟ ꯉꯥꯏꯔꯤꯅꯦ ꯑꯩꯈꯣꯏ ꯃꯦꯝꯒ ꯑꯩꯈꯣꯏ ꯐ꯭ꯔꯦꯟ ꯃꯌꯥꯝꯒꯅꯤ ꯀꯅꯕ ꯇ꯭ꯔꯦꯟ ꯂꯥꯛꯑꯦ ꯑꯩꯈꯣꯏ ꯌꯧꯗꯣꯔꯦ ꯌꯧꯗꯣꯔꯦ ꯃꯌꯥꯝ ꯍꯧꯖꯤꯛ ꯃꯌꯥꯝ ꯑꯃꯗꯤ ꯃꯀꯣꯛ ꯉꯥꯎꯗꯅ ꯁꯟꯈꯔꯦ ꯁꯤ ꯂꯥꯏꯒꯤ ꯄꯣꯠꯆꯩ ꯌꯣꯟꯐꯝꯅꯦ ꯁꯤꯅ ꯑꯗꯨꯒ ꯑꯩꯈꯣꯏ ꯃꯌꯥꯝ ꯁꯤꯗ ꯆꯥ ꯒꯤꯂꯥꯁ ꯑꯃꯃꯝ ꯊꯛꯃꯤꯟꯅꯔꯒ ꯍꯣꯇꯦꯜꯗ ꯑꯃꯨꯛ ꯂꯩꯔꯅꯤ ꯃꯌꯥꯝ ꯄꯨꯟꯅ ꯃꯌꯥꯝꯒꯤ ꯄꯣꯔꯛꯄꯈꯩꯗꯣ ꯄꯨꯟꯅ ꯆꯥꯃꯤꯟꯅꯔꯅꯤ ꯑꯗꯨꯒ ꯉꯁꯤꯒꯤꯗꯤ ꯕꯥꯏ ꯕꯥꯏ ꯑꯩꯈꯣꯏ ꯃꯌꯥꯝ ꯊꯣꯛꯂꯛꯑꯦ ꯂꯥꯏ ꯈꯣꯏꯔꯝꯕ ꯊꯣꯛꯂꯛꯏ आप लोग चाय नहीं पियोगे? हाँ पियेंगे। छोटी सामने से है ना हेलो कोई चꯠꯄ ꯍꯧꯔꯝꯗꯥꯏꯒꯤꯅꯦ ꯏꯗ ꯄꯨꯖꯥ ꯇꯧꯔꯒ ꯅꯣꯏꯅꯒ ꯂꯩꯊꯣꯔꯣ चाल ऊपर जो ऊपर चंडू में छुआओ मैं बोलूं मैं सामने वहाँ चंडू में छुआओ निशान को फिर बैठ जाओ चंडू में छुआओ और यहाँ माता का ऐसे थे हुए चलो थे हुए चलो मेरे कहने कहने का ये जाना पड़ेगा बैग मैं कर मैं मनी खाना है मैं चटना दोगी मंडी दे थोना रहे कोई मैं आम जाओ सबके साथ रहूंगी आ गया मैं दुनियादारी सारी बाबा छोड़ के लेने आया था हार गया मैं इस दुनिया से अब तो मुझको थाम ले कहाँ
दिल चोरी साटा हो गया खाटू के मंदिर में, और मैं भी दीवाना हो गया खाटू के मंदिर में। मुस्काए जो सरदार हो गया बन गई प्यार, अब मैं इससे ज्यादा क्या कहूँ, जन्मा का रिश्ता हो गया, जन्मा का रिश्ता हो गया खाटू के मंदिर में। ꯌꯥꯝ ꯅꯣꯡ ꯑꯃꯨꯛ ꯇꯥꯔꯛꯇꯅ ꯗꯨꯀꯥꯟ ꯑꯃꯗ ꯑꯃꯨꯛ ꯂꯩꯔꯤꯅꯦ ꯑꯩꯈꯣꯏ, ꯑꯗꯨꯒ ꯅꯣꯡꯁꯦ ꯍꯥꯡꯉꯛꯑꯀꯥꯟꯗ ꯆꯠꯇꯧꯒꯤ ꯑꯩꯈꯣꯏ ꯃꯌꯥꯝꯗꯤ ꯂꯦꯞꯄꯒ ꯂꯩꯅꯔꯤ ꯃꯌꯥꯝꯁꯦ꯫ ꯍꯛ ꯑꯃ ꯂꯩꯔꯦ ꯃꯣꯏ ꯆꯥꯎꯋꯦ ꯅꯣꯡ ꯍꯥꯡꯉꯦ ꯑꯃꯨꯛ ꯃꯣꯏ ꯆꯠꯄ ꯍꯧꯔꯦ ꯃꯁꯥꯁꯦ ꯃꯥꯗꯧꯅ ꯌꯦꯡꯉꯣ꯫ ꯐꯔꯗꯤ ꯅꯨꯡꯉꯥꯏꯅꯤ꯫ Coba. Sao? Lucy. Mama. Nandun na dumi. Padma ka lang ba? Padma. Yang mau? Hai. ꯈꯣꯡꯎꯞ ꯂꯧꯊꯣꯛꯑꯦ ꯌꯧꯁꯜꯂꯛꯑꯦ ꯃꯟꯗꯤꯔ ꯗꯥꯏꯔꯦꯛꯇꯤ ꯆꯪꯗꯔꯤ ꯈꯣꯡ ꯂꯣꯏ ꯂꯧꯊꯣꯛꯅꯔꯦ꯫ ꯑꯩꯈꯣꯏꯅ ꯄꯨꯔꯛꯄ ꯐꯤꯔꯥꯟꯁꯤꯒ ꯌꯨꯕꯤꯁꯤꯒ ꯁꯤꯗ ꯊꯝꯃꯝꯃꯅꯤ, ꯑꯗꯨꯒ ꯑꯩꯈꯣꯏ ꯃꯅꯨꯡꯗ ꯂꯥꯏ ꯈꯨꯔꯨꯝꯕ ꯆꯪꯉꯅꯤ꯫ ꯁꯤꯗꯒꯤꯗꯤ ꯐꯣꯟ ꯄꯨꯁꯜꯂꯒ ꯅꯝꯕꯗꯣ ꯌꯥꯗꯗꯅ ꯅꯝꯗꯔꯦ ꯁꯤꯗꯩꯗꯤ꯫ ꯑꯩꯈꯣꯏ ꯃꯌꯥꯝ ꯃꯟꯗꯤꯔꯗꯒꯤ ꯊꯣꯡꯅꯔꯛꯑꯦ ꯍꯟꯅꯔꯛꯑꯦ ꯂꯥꯏꯁꯨ ꯂꯣꯏꯁꯜꯂꯛꯑꯦ ꯃꯟꯗꯤꯔꯗꯒꯤ ꯊꯣꯛꯂꯛꯑꯦ ꯑꯩꯈꯣꯏ ꯉꯥꯏꯍꯥꯛꯇꯪ ꯂꯦꯞꯄꯕꯨ ꯌꯥꯗꯦ ꯚꯤꯗꯤꯑꯣꯒ ꯅꯝꯕꯁꯦ ꯐꯖꯅ ꯅꯝꯒꯦ ꯂꯥꯏꯁꯦ ꯅꯝꯕ ꯌꯥꯗꯦ ꯃꯅꯥ ꯇꯧꯋꯦ ꯃꯣꯏ ꯃꯌꯥꯝ ꯁꯪꯉ ꯂꯩ ꯇꯨꯃꯤꯟꯅ ꯍꯨꯔꯥꯜꯂꯒ ꯃꯇꯦꯛ ꯑꯃ ꯅꯝꯃꯅꯤ ꯑꯗꯨꯕꯨ ꯂꯥꯏ ꯎꯗꯦ ꯃꯌꯥꯝ ꯍꯜꯂꯛꯑꯦ तेरा सपना पार रहेगा और मन का धोकर तेरे दो काम बनने वाला है बेटा तेरी माया की। ꯃꯌꯥꯝ ꯑꯩꯈꯣꯏ ꯁꯤꯗꯩꯗꯤ ꯍꯜꯂꯅꯤ ꯌꯨꯝꯗ, ꯑꯗꯨꯒ ꯆꯦꯅꯤ ꯏꯆꯦ ꯅꯨꯡꯁꯤꯕꯤꯗꯨꯅ ꯂꯥꯏꯛ ꯑꯦꯟ ꯁꯕꯁꯀ꯭ꯔꯥꯏꯕ ꯇꯧꯕꯤꯔꯝꯃꯨ꯫